أعوذ بالله من الشيطان الرجيم. بسم الله الرحمن الرحيم. رب اشرح لي صدري ويسر لي أمري واحلل عقدة من لساني يفقهوا قولي. رب زدني علما. رب زدني علما. سبحانك لا علم لنا إلا ما علمتنا إنك أنت العليم الحكيم. ꯁꯨꯔꯥ ꯑꯜ ꯕꯀꯔꯥꯒꯤ ꯑꯥꯌꯠ ꯅꯝꯕꯔ 203꯫ ꯃꯊꯛꯇ ꯑꯩꯈꯣꯏ ꯍꯖꯒꯤ ꯃꯇꯥꯡ, ꯍꯖꯒꯤ ꯅꯤꯌꯣꯝ ꯅꯤꯇꯤꯗꯨꯅꯤ ꯆꯠꯊꯔꯝꯃꯤꯁꯦ꯫ ꯑꯗꯨꯏ ꯃꯈꯥ ꯇꯥꯕꯅꯤ ꯁꯤꯁꯨ ꯑꯗꯨꯝ꯫ ꯌꯦꯡꯁꯤ ꯃꯊꯪ ꯁꯤꯒꯤ ꯃꯈꯥꯒꯤ ꯑꯥꯌꯥꯠꯁꯤꯡꯁꯤꯗ ꯀꯔꯤ ꯀꯔꯤ ꯍꯥꯏꯕꯤꯔꯤꯅꯣ ꯍꯥꯏꯕꯗꯨ꯫ أعوذ بالله من الشيطان الرجيم. ꯅꯤꯡꯁꯤꯡꯉꯨ ꯑꯜꯂꯥꯍꯕꯨ ꯃꯁꯤꯡ ꯀꯛꯈ꯭ꯔꯕ ꯅꯨꯃꯤꯠꯁꯤꯡꯗꯨꯒꯤ ꯃꯅꯨꯡꯗ, ꯑꯗꯨꯕꯨ ꯀꯅꯥꯒꯨꯝꯕꯅ ꯊꯨꯅ ꯆꯠꯈ꯭ꯔꯕ ꯅꯨꯃꯤꯠ ꯅꯤꯅꯤꯗ ꯄꯥꯞ ꯅꯠꯇꯦ ꯃꯉꯣꯟꯗ, ꯑꯗꯨꯒ ꯀꯅꯥꯒꯨꯝꯕꯅ ꯍꯨꯝꯅꯤ ꯐꯥꯎ ꯆꯣꯟꯊꯔꯕꯁꯨ ꯄꯥꯞ ꯅꯠꯇꯦ ꯃꯉꯣꯟꯗ, ꯑꯜꯂꯥꯍꯕꯨ ꯀꯤꯖꯕ ꯃꯥꯒꯤꯗꯤ꯫ ꯑꯜꯂꯥꯍꯕꯨ ꯀꯤꯌꯨ ꯑꯃꯁꯨꯡ ꯈꯪꯉꯨ ꯃꯗꯨꯗꯤ ꯑꯜꯂꯥꯍꯗꯅꯤ ꯅꯈꯣꯏꯕꯨ ꯑꯃꯨꯛ ꯈꯣꯝꯖꯤꯟꯒꯗꯕꯗꯨ꯫ ꯁꯤ ꯅꯤꯡꯁꯤꯡꯉꯣꯕ ꯑꯜꯂꯥꯍꯕꯨ ꯃꯁꯤꯡ ꯀꯛꯈ꯭ꯔꯕ ꯅꯨꯃꯤꯠꯁꯤꯡ, ꯍꯥꯏꯗꯤ ꯑꯩꯈꯣꯏꯒꯤ ꯍꯖꯒꯤ ꯃꯇꯝꯗ ꯑꯔꯐꯥꯠꯇꯒꯤ ꯍꯜꯂꯛꯑꯒ ꯃꯁꯖꯤꯗꯨꯜ ꯍꯔꯥꯝꯗ ꯄꯣꯊꯥꯕ ꯑꯍꯤꯡ, ꯑꯗꯨꯗꯒꯤ ꯍꯧꯒꯠꯂꯒ ꯔꯃꯤ ꯇꯧꯕ ꯅꯨꯃꯤꯠ ꯍꯨꯝꯅꯤ ꯆꯣꯟꯊꯗꯅ ꯂꯩꯕꯗꯨ꯫ ꯑꯗꯨ ꯀꯅꯥꯒꯨꯝꯕꯅ ꯅꯤꯅꯤꯗ ꯁꯨꯖꯤꯜꯍꯜꯂꯁꯨ ꯑꯗꯨ ꯒꯨꯅꯥ ꯅꯠꯇꯦꯕ, ꯑꯜꯂꯥꯍꯕꯨ ꯀꯤꯖꯕ ꯃꯤꯁꯤꯡ ꯃꯥꯒꯤꯗꯤ꯫ ꯑꯜꯂꯥꯍꯕꯨ ꯀꯤꯌꯨ ꯑꯃꯁꯨꯡ ꯈꯪꯉꯨ ꯃꯗꯨꯗꯤ ꯃꯉꯣꯟꯗꯅꯤ ꯅꯈꯣꯏꯕꯨ ꯑꯃꯨꯛ ꯈꯣꯝꯖꯤꯟꯒꯗꯕꯗꯨ꯫ ꯍꯥꯏꯗꯤ ꯃꯤꯅꯥꯗ ꯆꯣꯟꯊꯕ, ꯃꯤꯅꯥꯗ ꯑꯜꯂꯥꯍꯕꯨ ꯅꯤꯡꯁꯤꯡꯕ, ꯑꯜꯂꯥꯍꯕꯨ ꯅꯤꯡꯁꯤꯡꯉꯒ ꯃꯤꯅꯥꯗ ꯑꯩꯈꯣꯏ ꯅꯃꯥꯖ ꯁꯣꯟꯗꯅ ꯃꯇꯝ ꯃꯉꯥ ꯀꯔꯤ ꯇꯧꯗꯅ, ꯅꯃꯥꯖ ꯈꯔꯗꯨ ꯇꯦꯟꯁꯤꯟꯍꯟꯗꯅ, ꯔꯁꯨꯜ ꯁꯜꯂꯜꯂꯥꯍꯨ ꯑꯂꯥꯏꯍꯤ ꯋꯥꯁꯜꯂꯝꯅ ꯅꯃꯥꯖ ꯇꯦꯟꯁꯤꯟꯍꯜꯂꯝꯃꯦꯕ ꯑꯗꯨꯒꯤ ꯅꯨꯃꯤꯠ ꯅꯤꯅꯤ ꯍꯨꯝꯅꯤ ꯃꯤꯅꯥꯗ ꯂꯩꯕꯗꯣ꯫ ꯍꯥꯏꯗꯤ ꯀꯁꯔ ꯅꯃꯥꯖ꯫ ꯑꯗꯨꯛꯀꯤ ꯃꯇꯤꯛ ꯑꯜꯂꯥꯍꯒꯤ ꯖꯤꯀꯔꯁꯤ ꯇꯧꯕ, ꯑꯜꯂꯥꯍ ꯅꯤꯡꯁꯤꯡꯕ꯫ ꯑꯗꯨꯒꯤ ꯅꯨꯃꯤꯠ, ꯑꯗꯨꯒꯤ ꯃꯁꯤꯡ ꯀꯛꯈ꯭ꯔꯕ ꯅꯨꯃꯤꯠꯁꯤꯡꯗꯨꯗꯅꯤ ꯍꯥꯖꯤ ꯃꯈꯣꯏꯅ ꯑꯗꯨꯗ ꯈꯩꯃꯥꯗ ꯂꯩꯔꯒ ꯋꯥꯔꯤ ꯋꯥꯇꯥꯏ ꯇꯞ ꯇꯥꯅ ꯇꯧꯅꯔꯤꯁꯤ꯫ ꯂꯧꯒꯤ ꯋꯥꯔꯤ, ꯅꯤꯀꯥ ꯁꯣꯟꯕꯩ ꯋꯥꯔꯤ, ꯂꯨꯍꯣꯡꯕꯩ ꯋꯥꯔꯤꯁꯤ ꯈꯠꯅꯕ ꯈꯔ ꯌꯥꯎꯋꯦꯕ꯫ ꯁꯣꯝꯗꯅ ꯅꯃꯥꯖ ꯐꯥꯎ ꯇꯦꯟꯁꯤꯜꯂꯒ ꯑꯜꯂꯥꯍ ꯅꯤꯡꯁꯤꯡꯕꯒꯤ ꯊꯕꯛ ꯆꯠꯊꯒꯗꯕꯗꯨ, ꯀꯨꯔꯥꯟꯁꯤ ꯑꯥꯌꯥꯠꯁꯤ ꯅꯤꯡꯁꯤꯡꯕꯒꯤ ꯊꯕꯛ ꯆꯠꯊꯒꯗꯕꯗꯨ, ꯇꯞ ꯇꯥꯅ ꯑꯗꯨꯗ ꯚꯣꯠꯀꯤ ꯋꯥꯔꯤ, ꯂꯧꯒꯤ ꯋꯥꯔꯤ ꯂꯣꯏꯅ ꯁꯨꯔꯦ ꯗꯨꯅꯤꯌꯥꯒꯤ꯫ ꯇꯧꯅꯈ꯭ꯔꯤꯁꯦ꯫ ꯂꯦꯟ ꯇꯥꯕꯒꯤ ꯋꯥꯔꯤ ꯈꯔ꯫ ꯑꯗꯨꯏꯁꯤꯡꯗꯣ ꯑꯩꯈꯣꯏ ꯈꯪꯉꯃꯤꯅ, ꯑꯥꯌꯥꯠꯁꯤ ꯈꯪꯉꯃꯤꯅ ꯇꯧꯔꯔꯣꯏꯗꯕꯅꯤ꯫ ꯋꯥꯔꯤ ꯇꯧꯕ ꯍꯧꯔꯛꯑꯁꯨ ꯋꯥꯔꯤꯗꯣ ꯀꯛꯊꯠꯂꯒ ꯑꯩꯈꯣꯏ ꯁꯤꯗꯗꯤ ꯀꯨꯔꯥꯟꯗꯣ ꯈꯛꯇ, ꯁꯤꯒꯤ ꯀꯨꯔꯥꯟꯒꯤ ꯇꯥꯂꯤꯝ ꯀꯩ ꯀꯩ ꯑꯥꯔꯊ ꯌꯥꯎꯅ ꯑꯗꯨ ꯅꯤꯡꯁꯤꯡꯒꯗ ꯆꯠꯊꯒꯗꯕꯅꯦꯕ꯫ ꯑꯇꯣꯞꯄ ꯒ꯭ꯔꯨꯞ ꯒ꯭ꯔꯨꯞ ꯃꯌꯥꯝ ꯑꯃ ꯂꯥꯛꯏ, ꯑꯇꯣꯞꯄ ꯀꯟꯇ꯭ꯔꯤꯒꯤ, ꯃꯈꯣꯏꯗꯤ ꯀꯨꯔꯥꯟ ꯈꯛꯇꯒꯤ ꯑꯣꯏꯅ ꯕꯌꯥꯟ ꯇꯧꯋꯦ ꯃꯐꯝꯗꯨꯗ꯫ ꯑꯩꯈꯣꯏ ꯃꯅꯤꯄꯨꯔ ꯃꯆꯥꯗꯤ ꯑꯌꯥꯝꯕꯅ ꯋꯥꯔꯤ ꯃꯌꯥꯝ ꯍꯧꯗꯣꯛꯏ꯫ ꯃꯤꯁꯤꯡꯒꯤ ꯃꯅꯨꯡꯗ ꯑꯗꯨꯒꯨꯝꯕ ꯌꯥꯎꯔꯤ꯫ ꯂꯣꯟꯗꯣ ꯈꯪꯗ꯭ꯔꯕꯅꯤꯅ꯫ ꯃꯤꯁꯤꯡꯒꯤ ꯃꯅꯨꯡꯗ ꯑꯗꯨꯒꯨꯝꯕ ꯌꯥꯎꯔꯤ, ꯃꯥꯒꯤ ꯋꯥꯍꯩꯅ ꯅꯪꯕꯨ ꯄꯦꯜꯍꯜꯂꯤ ꯇꯥꯏꯕꯪꯒꯤ ꯄꯨꯟꯁꯤꯗ, ꯑꯗꯨꯒ ꯃꯥꯅ ꯑꯜꯂꯥꯗ ꯁꯥꯈꯤ ꯑꯣꯏꯕꯤꯅꯕ ꯍꯥꯏꯔꯤ ꯃꯥꯒꯤ ꯊꯃꯣꯏꯗ ꯂꯩꯔꯤꯕꯗꯨꯒꯤ꯫ ꯑꯗꯨꯝ ꯑꯣꯏꯅꯃꯛ, ꯃꯥꯗꯤ ꯈ꯭ꯋꯥꯏꯗꯒꯤ ꯃꯔꯩ ꯀꯟꯕꯅꯤ ꯌꯦꯠꯅꯕꯗ꯫ ꯃꯤꯁꯤꯡꯒꯤ ꯃꯅꯨꯡꯗꯩꯅꯦ, ꯑꯩꯈꯣꯏ ꯃꯅꯨꯡꯗ ꯁꯨꯝꯕ ꯃꯤꯁꯨ ꯌꯥꯎꯋꯦꯕ꯫ ꯃꯥꯒꯤ ꯋꯥꯍꯩꯗꯨꯅ ꯍꯦꯛꯇ ꯄꯦꯜꯍꯟꯕ, ꯍꯦꯛꯇ ꯑꯆꯨꯝꯕ ꯃꯥꯜꯍꯟꯕ, ꯐꯖꯕ ꯋꯥꯍꯩꯁꯤ, ꯋꯥꯖ ꯅꯁꯤꯍꯠꯀꯁꯦ ꯐꯖꯕ꯫ ꯑꯗꯨꯕꯨ ꯃꯔꯩꯗꯤ ꯌꯦꯠꯂꯦ ꯃꯥꯅ ꯉꯥꯡꯉꯤꯗꯣ꯫ ꯈ꯭ꯋꯥꯏꯗꯒꯤ ꯃꯔꯩ ꯀꯟꯕꯅꯦꯕ꯫ ꯑꯗꯨ ꯃꯥ ꯃꯄꯨꯟꯁꯤꯗ, ꯑꯗꯨꯒ ꯃꯥꯅ ꯑꯜꯂꯥꯗ ꯁꯥꯈꯤ ꯑꯣꯏꯕꯤꯅꯕ ꯍꯥꯏꯔꯤ ꯃꯥꯒꯤ ꯊꯃꯣꯏꯗ ꯂꯩꯔꯤꯕꯗꯨꯒꯤ꯫ ꯑꯜꯂꯥꯗ ꯁꯥꯈꯤ ꯑꯣꯏꯕꯤꯅꯕꯁꯨ ꯍꯥꯏꯔꯤꯑꯕ꯫ ꯃꯥꯅ ꯍꯧꯖꯤꯛ ꯂꯤꯊꯔꯤꯕ, ꯇꯧꯊꯔꯤꯕ ꯕꯌꯥꯟꯁꯤꯡꯗꯨ ꯑꯗꯨꯛꯀꯤ ꯃꯇꯤꯛ ꯐꯖꯕ꯫ ꯑꯗꯨꯕꯨ ꯀꯔꯤꯒꯤꯅꯣ ꯑꯗꯨ ꯌꯥꯔꯣꯏꯗꯧꯔꯤꯁꯦ? ꯃꯥꯏ ꯋꯥꯔꯤꯗꯨ ꯊꯃꯣꯏ ꯄꯦꯜꯂꯁꯨ ꯂꯥꯛ ꯑꯃ꯫ ꯂꯤꯔꯤꯕ ꯋꯥꯔꯤ, ꯃꯥꯅ ꯍꯥꯏꯒꯗꯧꯔꯤꯕ ꯋꯥꯍꯩ, ꯄꯦꯜꯍꯜꯂꯤꯕ ꯋꯥꯍꯩꯗꯣ ꯑꯜꯂꯥꯒꯤ ꯑꯥꯌꯥꯠꯁꯤ ꯅꯠꯇꯦ꯫ ꯗꯨꯅꯤꯌꯥꯒꯤ ꯋꯥꯔꯤꯅꯦꯕ꯫ ꯗꯨꯅꯤꯌꯥꯒꯤ ꯃꯥ ꯐꯖꯕ ꯍꯥꯟꯅꯒꯤ ꯕꯨꯖꯨꯔꯒꯀꯤ ꯋꯥꯔꯤ ꯑꯣꯏꯔꯣ, ꯐꯖꯕ ꯍꯤꯁꯇ꯭ꯔꯤꯒꯤ ꯐꯖꯥꯏꯜꯒꯤ ꯋꯥꯔꯤ ꯑꯣꯏꯔꯣ, ꯑꯃ ꯑꯣꯏꯔꯣ, ꯐꯖꯁꯅꯣꯕ ꯑꯗꯨ꯫ ꯑꯗꯨꯕꯨ ꯑꯜꯂꯥꯒꯤ ꯑꯥꯌꯥꯠꯇꯤ ꯅꯠꯇꯕꯅꯤꯅ ꯀꯥꯟꯅꯔꯣꯏꯕ ꯃꯥꯅ ꯑꯗꯨꯅ ꯃꯔꯩ ꯌꯦꯠꯄꯗꯣ꯫ ꯑꯗꯨꯒ ꯅꯉꯣꯟꯗꯒꯤ ꯍꯦꯛ ꯂꯩꯊꯣꯛꯈꯤꯕꯒ ꯍꯧꯖꯤꯛꯀꯤ ꯃꯤꯁꯤꯅ, ꯃꯥꯅ ꯂꯩꯕꯥꯛꯀꯤ ꯃꯊꯛꯇ ꯀꯟꯅ ꯍꯣꯠꯅꯩ ꯃꯗꯨꯗ ꯋꯥꯀꯥꯏ ꯁꯟꯗꯣꯛꯅꯕ, ꯏꯔꯥꯡ ꯊꯣꯛꯍꯟꯅꯕ ꯑꯃꯗꯤ ꯃꯥꯡ ꯇꯥꯛꯍꯟꯅꯕ ꯃꯍꯩ ꯃꯔꯣꯡꯁꯤꯡ ꯑꯃꯁꯨꯡ ꯁꯥ ꯁꯟꯁꯤꯡ꯫ ꯑꯗꯨꯕꯨ ꯑꯜꯂꯥꯗꯤ ꯋꯥꯀꯥꯏ ꯄꯥꯝꯗꯦ꯫ ꯁꯤꯒꯤ ꯑꯥꯌꯥꯠꯁꯤꯡ ꯑꯅꯤꯁꯤꯗ ꯐꯖꯅ ꯈꯟꯊꯕ ꯌꯥꯏ꯫ ꯍꯧꯖꯤꯛꯀꯤ ꯃꯤꯗꯨꯅꯅꯦ ꯐꯖꯕ ꯁꯥꯟꯇꯤ ꯄꯨꯔꯛꯅꯕ ꯋꯥꯍꯩ ꯋꯥꯇꯥꯁꯦ ꯐꯖꯅ ꯇꯧꯗꯅ ꯍꯣꯠꯅꯩꯌꯦꯕ꯫ ꯑꯗꯨꯕꯨ ꯋꯥꯀꯥꯏꯅ ꯄ꯭ꯔꯤꯊꯤꯕꯤ, ꯔꯁꯨꯜꯒꯤ ꯃꯅꯥꯛꯇꯒꯤ ꯍꯦꯛ ꯂꯩꯊꯣꯛꯈꯤꯕ, ꯀꯨꯔꯥꯟꯁꯤꯗ ꯍꯦꯛ ꯂꯩꯊꯣꯛꯈꯤꯕꯒꯅꯦ, ꯄ꯭ꯔꯤꯊꯤꯕꯤ ꯊꯛꯇ ꯋꯥꯀꯥꯏ ꯇꯧꯕꯒꯤ ꯑꯣꯏꯅ ꯇꯧꯋꯦ ꯃꯥꯁꯦ꯫ ꯃꯍꯩ ꯃꯔꯣꯡ ꯃꯥꯡꯍꯟꯅꯕ, ꯁꯥꯁꯤꯡ ꯃꯥꯡꯍꯟꯅꯕ꯫ ꯑꯗꯨ ꯑꯜꯂꯥꯅ ꯄꯥꯝꯗꯦꯕ ꯑꯗꯨꯒꯤ ꯋꯥꯀꯥꯏꯗꯣ꯫ ꯑꯗꯨꯒ ꯃꯉꯣꯟꯗ ꯑꯜꯂꯥꯍꯕꯨ ꯀꯤꯌꯨ ꯍꯥꯏꯕꯒꯤ ꯃꯤꯗꯨꯗ, ꯑꯜꯂꯥꯍꯕꯨ ꯀꯤꯌꯨ ꯍꯥꯏꯕ ꯃꯇꯝꯗ ꯅꯥꯄꯜꯅ ꯂꯝꯒꯣꯏ ꯆꯟꯈꯤ ꯃꯥꯕꯨ ꯄꯥꯞꯀꯤ ꯂꯝꯕꯤꯗ꯫ ꯑꯗꯨꯅ ꯃꯥꯒꯤꯗꯤ ꯃꯇꯤꯛ ꯑꯣꯛꯂꯕꯅꯤ ꯖꯍꯟꯅꯝꯅ꯫ ꯀꯌꯥꯗ ꯐꯠꯈꯤꯗ꯭ꯔꯕꯅꯣ ꯄꯣꯊꯥꯐꯝꯗꯨ꯫ ꯅꯪꯅ ꯍꯥꯏꯔꯤꯕ ꯂꯥꯏ ꯇꯧꯔꯤꯕ ꯋꯥꯔꯤꯁꯤꯡꯗꯣ, ꯁꯥꯟꯇꯤ ꯄꯨꯔꯛꯅꯕ ꯅꯪꯅ ꯃꯤꯌꯥꯝꯗ ꯇꯧꯔꯤꯕ ꯋꯥꯖ ꯅꯁꯤꯍꯠ ꯃꯌꯥꯝꯗꯣ, ꯑꯜꯂꯥꯍꯕꯨ ꯍꯥꯟꯅ ꯀꯤꯌꯣꯕ, ꯑꯜꯂꯥꯍꯒꯤ ꯂꯥꯏꯔꯤꯛꯁꯤꯗ ꯑꯣꯟꯁꯤꯜꯂꯛꯑꯣ ꯍꯥꯏꯕ ꯀꯥꯟꯗꯗꯤ ꯅꯥꯄꯜ ꯇꯧꯈꯠꯂꯛꯑꯦꯕ꯫ ꯅꯪꯅ ꯍꯦꯟꯅ ꯈꯪꯉꯕ꯭ꯔꯥ? ꯅꯈꯣꯏꯅ ꯍꯦꯟꯅ ꯈꯪꯉꯕ꯭ꯔꯥ? ꯑꯩꯈꯣꯏꯅ ꯁꯥꯟꯇꯤ ꯄꯨꯔꯛꯅꯕ ꯍꯣꯠꯅꯔꯁꯤ ꯍꯥꯏꯕ꯫ ꯁꯤ ꯂꯣꯏꯅ ꯃꯇꯝꯁꯤꯒꯤ ꯆꯥꯎꯈꯠ ꯊꯧꯔꯥꯡꯒꯤ ꯁꯤꯜꯂꯤꯕ ꯃꯌꯥꯝ ꯀꯟꯇ꯭ꯔꯤꯁꯨ ꯆꯤꯡꯉꯦ, ꯑꯗꯨꯗꯒꯤ ꯁꯔꯤꯌꯠꯀꯤ ꯑꯣꯏꯕ ꯅꯤꯌꯣꯝ ꯅꯤꯇꯤꯒꯤ ꯃꯔꯝꯗꯁꯨ ꯂꯣꯏ ꯆꯤꯡꯉꯦ꯫ ꯁꯤ ꯈꯟꯊꯒꯗꯕꯅꯤ꯫ ꯕꯨꯙꯤ ꯂꯩꯕ ꯃꯈꯣꯏꯁꯦ ꯈꯟꯊꯕ ꯍꯥꯏꯕ ꯅꯠꯇ꯭ꯔꯣ? ꯑꯗꯨꯅ ꯃꯥ ꯖꯍꯟꯅꯝꯗ ꯍꯣꯏꯖꯤꯜꯂꯅꯦꯕ꯫ ꯑꯗꯨ ꯄꯣꯊꯥꯐꯝꯗꯤ ꯌꯥꯝ ꯐꯠꯇꯦꯕ ꯖꯍꯟꯅꯝ꯫ ꯑꯗꯨꯒ ꯑꯃꯔꯣꯝꯗꯅ ꯃꯤꯑꯣꯏꯕꯒꯤ ꯃꯅꯨꯡꯗ ꯃꯄꯨꯟꯁꯤꯕꯨ ꯌꯣꯟꯊꯣꯛꯆꯕ ꯃꯤꯁꯨ ꯂꯩ, ꯑꯜꯂꯥꯍꯅ ꯌꯥꯕꯤꯕꯗꯨ ꯊꯤꯖꯕꯗ꯫ ꯃꯄꯨꯟꯁꯤꯐꯥꯎ ꯊꯥꯗꯣꯛꯄ, ꯌꯣꯟꯊꯣꯛꯄ꯫ ꯑꯁ, ꯗꯨꯅꯤꯌꯥꯁꯤ ꯇꯥꯟꯗ꯭ꯔꯁꯨ ꯌꯥꯔꯦ, ꯑꯩꯒꯤ ꯗꯔꯀꯥꯔ ꯂꯩꯇꯦ, ꯗꯔꯀꯥꯔ ꯑꯣꯏꯕꯗꯨ ꯈꯛ ꯐꯪꯉ ꯂꯣꯏꯔꯦꯅ ꯃꯄꯨꯟꯁꯤꯐꯥꯎ ꯌꯣꯟꯊꯣꯛꯄ ꯃꯤ, ꯑꯗꯨꯝꯕ ꯃꯤꯁꯨ ꯂꯩꯌꯦꯕ꯫ ꯍꯥꯏꯗꯤ ꯑꯜꯂꯥꯍꯅ ꯌꯥꯕꯤꯅꯕꯁꯤ ꯊꯤꯖꯕꯗ꯫ ꯑꯜꯂꯥꯍꯅ ꯌꯥꯕꯤꯅꯕ ꯊꯤꯖꯕꯗꯨ ꯀꯨꯔꯥꯟꯁꯤꯗ ꯅꯠꯇ꯭ꯔꯣ? ꯑꯜꯂꯥꯍꯗꯤ ꯅꯨꯡꯁꯤ ꯍꯩꯕꯅꯤ ꯃꯥꯒꯤ ꯃꯅꯥꯏꯁꯤꯡꯗ꯫ ꯑꯗꯨꯝꯕ ꯃꯤꯁꯤꯡꯗꯨꯒꯤꯗꯤ ꯑꯜꯂꯥꯍꯁꯤ ꯌꯥꯝꯅ ꯅꯨꯡꯁꯤ ꯍꯩꯕ ꯑꯣꯏꯅ ꯐꯪꯒꯅꯤ꯫ ꯑꯣ ꯊꯥꯖꯕꯁꯤꯡ, ꯆꯪꯉꯨ ꯏꯁꯂꯥꯝꯗ ꯃꯄꯨꯡ ꯐꯥꯅ, ꯑꯗꯨꯒ ꯏꯟꯅꯒꯅꯨ, ꯆꯠꯀꯅꯨ ꯁꯩꯇꯥꯟꯒꯤ ꯈꯣꯡꯒꯨꯜꯁꯤꯡꯗ꯫ ꯇꯁꯦꯡꯅꯃꯛ ꯃꯥꯗꯤ ꯅꯈꯣꯏꯒꯤ ꯌꯦꯛꯅꯕꯅꯤ, ꯃꯌꯦꯛ ꯁꯦꯡꯂꯕ꯫ ꯑꯣ ꯃꯨꯁꯂꯤꯝ, ꯑꯣ ꯄꯥꯡꯒꯟꯁꯤꯡ, ꯑꯩꯈꯣꯏ ꯃꯅꯤꯄꯨꯔꯗ ꯍꯜꯂꯒꯅ ꯃꯄꯨꯡ ꯐꯥꯅ ꯏꯁꯂꯥꯝꯗ ꯆꯪꯉꯣ꯫ ꯑꯩꯈꯣꯏꯗ ꯅꯠꯇ꯭ꯔꯣ ꯍꯥꯏꯔꯤꯁꯤ? ꯃꯆꯦꯠ ꯑꯣꯏꯒꯅꯨ, ꯃꯄꯨꯡ ꯐꯥꯅ ꯆꯪꯉꯣ꯫ ꯀꯨꯔꯥꯟꯁꯦ ꯃꯄꯨꯡ ꯐꯥꯅ ꯄꯥꯏꯌꯣ꯫ ꯃꯄꯨꯡ ꯐꯥꯅ ꯆꯪꯉꯨ꯫ ꯑꯗꯨꯒ ꯁꯩꯇꯥꯟꯒꯤ ꯈꯣꯡꯒꯨꯜꯁꯤꯡ ꯏꯟꯒꯅꯨ꯫ ꯁꯩꯇꯥꯟꯗꯤ ꯑꯩꯈꯣꯏꯅ ꯎꯔꯨꯁꯨ ꯅꯠꯇꯦ, ꯈꯣꯡꯒꯨꯜ ꯏꯟꯒꯅꯨ ꯍꯥꯏꯔꯤꯁꯤ꯫ ꯂꯤꯗꯔ ꯃꯌꯥꯝ ꯑꯃ ꯂꯩꯔꯤꯁꯤ, ꯃꯤꯗꯁꯨ ꯂꯩꯗꯅ ꯁꯩꯇꯥꯟꯗꯤ꯫ ꯑꯗꯨꯒꯤ ꯁꯩꯇꯥꯟ ꯂꯤꯗꯔꯁꯤꯡꯗꯨꯒꯤ ꯃꯇꯨꯡ ꯏꯟꯒꯅꯨ꯫ ꯃꯇꯨꯡ ꯏꯟꯒꯗꯕꯁꯤ ꯁꯤꯒꯤ ꯀꯨꯔꯥꯟꯁꯤꯒꯤ, ꯔꯁꯨꯜꯒꯤ꯫ ꯑꯗꯨꯒ ꯅꯈꯣꯏꯅ ꯅꯥꯟꯊꯨꯖꯔꯕ, ꯅꯈꯣꯏꯗ ꯗꯂꯤꯜꯁꯤꯡꯗꯨ ꯂꯥꯛꯂꯕ ꯃꯇꯨꯡꯗ, ꯑꯗꯨ ꯑꯣꯏꯔꯕꯗꯤ ꯈꯪꯉꯨ, ꯑꯜꯂꯥꯍꯗꯤ ꯄꯥꯡꯒꯜꯕꯅꯤ, ꯁꯤꯡꯕꯅꯤ꯫ ꯗꯂꯤꯜꯁꯤꯡ ꯂꯥꯛꯑꯦ, ꯅꯉꯣꯟꯗ ꯑꯥꯌꯥꯠ ꯂꯥꯛꯑꯦ, ꯑꯆꯨꯝꯕ ꯐꯨꯔꯀꯥꯟ ꯂꯥꯛꯑꯦ, ꯑꯆꯨꯝ ꯑꯔꯥꯟꯒꯤ ꯈꯟꯊꯅꯕꯒꯤ, ꯈꯥꯏꯗꯣꯛꯅꯕꯒꯤ ꯅꯁꯥꯗ ꯌꯧꯔꯛꯑꯦ, ꯇꯥꯔꯦ ꯅꯠꯇ꯭ꯔꯒ ꯄꯥꯔꯦ꯫ ꯑꯗꯨꯒꯤ ꯃꯇꯨꯡꯗ ꯅꯥꯟꯊꯨꯖꯔꯨꯔꯦ꯫ ꯅꯔꯩ ꯇꯧꯔꯦ꯫ ꯅꯥꯟꯊꯨꯖꯔꯨꯔꯦ, ꯑꯗꯨ ꯑꯣꯏꯔꯗꯤ ꯈꯪꯉꯨ, ꯑꯜꯂꯥꯍꯗꯤ ꯄꯥꯡꯒꯜꯕꯅꯤ, ꯁꯤꯡꯕꯅꯤ꯫ ꯑꯜꯂꯥꯍꯗꯤ ꯃꯄꯥꯡꯒꯜ ꯌꯥꯝ ꯂꯩꯌꯦꯕ꯫ ꯑꯗꯨ ꯈ꯭ꯋꯥꯏꯗꯒꯤ ꯁꯤꯡꯕꯁꯦ ꯑꯜꯂꯥꯍ ꯅꯠꯇ꯭ꯔꯣ? ꯑꯗꯨꯅ ꯅꯈꯣꯏ ꯅꯥꯟꯊꯨꯔꯤꯗꯨ ꯀꯃꯥꯏꯅꯣ ꯈꯪꯉꯦꯕ ꯑꯜꯂꯥꯍꯅ꯫ ꯆꯦꯛꯁꯤꯟꯒꯗꯕꯅꯤ ꯁꯤ꯫ ꯂꯧꯁꯤꯡꯗꯤ ꯃꯑꯣꯡ ꯃꯑꯣꯡ ꯊꯥꯊꯗ꯭ꯔꯣ ꯃꯤꯁꯤꯡꯁꯤ ꯗꯨꯅꯤꯌꯥꯒꯤ ꯂꯝꯕꯤꯗ? ꯑꯗꯨ ꯀꯨꯔꯥꯟꯁꯤꯗꯁꯨ ꯈꯟꯊꯒꯗꯕꯅꯤ꯫ ꯃꯈꯣꯏꯅ ꯀꯔꯤ ꯉꯥꯏꯔꯤꯕꯒꯦ? ꯁꯨꯞꯅꯒꯤ ꯑꯜꯂꯥꯍꯅ ꯃꯈꯣꯏꯗ ꯂꯩꯆꯤꯜꯁꯤꯡꯒꯤ ꯃꯔꯨꯝꯗ ꯊꯣꯔꯛꯂꯒ ꯑꯃꯁꯨꯡ ꯐꯔꯤꯁꯇꯥꯁꯤꯡꯕꯨ ꯂꯣꯏꯅꯔꯛꯂꯒ ꯋꯥꯐꯝꯗꯨ ꯋꯥꯈꯩꯕꯤꯕꯗꯨ ꯅꯠꯇꯅ, ꯑꯜꯂꯥꯍꯗ ꯍꯟꯖꯤꯟꯒꯗꯕꯅꯤ ꯋꯥꯐꯝ ꯈꯨꯗꯤꯡꯃꯛ ꯕꯤꯆꯥꯔꯒꯤꯗꯃꯛ꯫ ꯀꯔꯤꯅꯣꯕ ꯅꯈꯣꯏꯅ ꯉꯥꯏꯔꯤꯁꯤ? ꯑꯜꯂꯥꯍꯅ ꯍꯦꯛꯇ ꯀꯨꯝꯊꯔꯛꯑ ꯋꯥ ꯉꯥꯡꯉꯛꯄꯗꯨꯔꯥ, ꯅꯠꯇ꯭ꯔꯒꯅ ꯐꯔꯤꯁꯇꯥ ꯊꯥꯗꯣꯔꯛꯑꯒ ꯂꯩꯆꯤꯟꯒꯤ ꯃꯔꯨꯝꯗꯩ ꯋꯥ ꯉꯥꯡꯉꯛꯄꯗꯨꯔꯥ? ꯑꯗꯨꯔꯕ? ꯑꯜꯂꯥꯍꯗ ꯍꯟꯖꯤꯟꯒꯗꯕꯅꯤ ꯋꯥꯐꯝ ꯈꯨꯗꯤꯡꯃꯛ ꯕꯤꯆꯥꯔꯒꯤꯗꯃꯛ꯫ ꯅꯈꯣꯏꯅ ꯌꯦꯠꯅꯔꯤꯕ ꯅꯔꯩ ꯈꯨꯗꯤꯡꯃꯛꯇꯣ ꯑꯜꯂꯥꯍꯗ ꯍꯟꯖꯤꯟꯒꯗꯕꯅꯦꯕ꯫ ꯕꯤꯆꯥꯔ ꯑꯜꯂꯥꯍꯅ ꯇꯧꯕꯤꯅꯦꯕ꯫ ꯕꯤꯆꯥꯔ ꯑꯜꯂꯥꯍꯅ ꯇꯧꯕꯤꯅꯦ ꯁꯤ ꯃꯐꯝ ꯃꯌꯥꯝꯗ ꯌꯥꯎꯏꯀꯣ꯫ ꯑꯗꯨꯗꯒꯤ ꯁꯤꯗꯁꯨ, ꯁꯤꯒꯤ ꯗꯨꯅꯤꯌꯥꯁꯤꯗꯁꯨ ꯕꯤꯆꯥꯔꯁꯤ ꯁꯤ ꯂꯥꯏꯔꯤꯛꯁꯤꯅ ꯇꯧꯒꯗꯕ꯫ ꯑꯆꯨꯝꯕꯅ ꯀꯔꯤꯅꯣ, ꯑꯔꯥꯟꯕꯅ ꯀꯔꯤꯅꯣ, ꯑꯩꯈꯣꯏꯅ ꯈꯟꯅꯔꯤꯕ ꯃꯌꯥꯝ, ꯍꯤꯁꯇ꯭ꯔꯤꯗꯒꯤ ꯑꯣꯏꯔꯣ, ꯑꯃꯗꯒꯤ ꯑꯣꯏꯔꯣ, ꯍꯗꯤꯁꯇꯒꯤ ꯑꯣꯏꯔꯣ, ꯃꯌꯥꯝ ꯑꯃ ꯌꯦꯠꯅꯕ ꯑꯃ ꯂꯩꯔꯤꯗꯅ, ꯁꯤ ꯕꯤꯆꯥꯔꯁꯤ ꯂꯥꯏꯔꯤꯛꯁꯤꯅ ꯇꯧꯅꯦ ꯑꯩꯈꯣꯏ ꯁꯤꯗ, ꯀꯨꯔꯥꯟꯁꯤꯅ꯫ ꯍꯪꯉꯨ ꯏꯁꯔꯥꯌꯦꯜꯒꯤ ꯃꯆꯥꯁꯤꯡꯗ, ꯀꯌꯥ ꯌꯥꯝꯅ ꯑꯩꯈꯣꯏꯅ ꯄꯤꯈꯤꯕꯒꯦ ꯍꯥꯏꯕꯗꯨ ꯃꯈꯣꯏꯗ ꯈꯨꯗꯝꯁꯤꯡ, ꯗꯂꯤꯜꯁꯤꯡ ꯑꯣꯏꯅ꯫ ꯑꯗꯨꯒ ꯀꯅꯥꯒꯨꯝꯕꯅ ꯊꯥꯖꯗꯕꯒ ꯁꯤꯟꯅꯗꯣꯛꯂꯕ ꯑꯜꯂꯥꯍꯒꯤ ꯊꯧꯖꯥꯜꯕꯨ, ꯃꯗꯨꯅ ꯃꯈꯣꯏꯗ ꯂꯥꯛꯂꯕ ꯃꯇꯨꯡꯗ, ꯑꯗꯨ ꯑꯣꯏꯔꯕꯗꯤ ꯇꯁꯦꯡꯅꯃꯛ ꯑꯜꯂꯥꯍꯗꯤ ꯁꯥꯊꯤꯕꯅꯤ ꯂꯃꯟ ꯈꯨꯝꯕꯗ꯫ ꯏꯁꯔꯥꯌꯦꯜꯒꯤ ꯃꯆꯥꯁꯤꯡꯗ ꯍꯪꯉꯣꯕ, ꯍꯥꯟꯅ ꯍꯧꯈ꯭ꯔꯕ ꯑꯍꯂꯦ ꯀꯤꯇꯥꯕꯁꯤꯡꯗꯨꯗ, ꯃꯈꯣꯏꯗ ꯀꯌꯥꯝ ꯌꯥꯝꯅ ꯗꯂꯤꯜ ꯄꯤꯈꯤꯕꯅꯣ ꯑꯜꯂꯥꯍꯅ? ꯃꯨꯁꯥꯒꯤ ꯎꯝꯃꯠꯇ, ꯏꯁꯥꯒꯤ ꯎꯝꯃꯠꯇ ꯄꯤꯈꯤꯗ꯭ꯔꯣ ꯗꯂꯤꯜ ꯈꯨꯗꯝ ꯃꯌꯥꯝ ꯑꯃ? ꯅꯤꯌꯥꯃꯠꯁꯨ ꯃꯌꯥꯝ ꯄꯤꯈ꯭ꯔꯦ, ꯃꯃꯥꯡꯗꯁꯨ ꯌꯥꯎꯈ꯭ꯔꯦ, ꯂꯥꯛꯁꯨ ꯂꯥꯛꯈꯤꯅꯤ꯫ ꯍꯪꯉꯣ ꯃꯈꯣꯏꯗ, ꯃꯌꯥꯝ ꯑꯃ ꯃꯇꯦꯡ ꯄꯤꯈ꯭ꯔꯦꯃꯤ, ꯊꯧꯖꯥꯜ ꯄꯤꯈ꯭ꯔꯦꯃꯤ ꯑꯜꯂꯥꯍꯒꯤ꯫ ꯑꯗꯨꯒ ꯃꯈꯣꯏꯅ, ꯑꯗꯨꯒ ꯀꯅꯥꯒꯨꯝꯕꯅ ꯊꯥꯖꯗꯕꯒ ꯁꯤꯟꯅꯗꯣꯛꯂꯕ ꯑꯜꯂꯥꯍꯒꯤ ꯊꯧꯖꯥꯜꯗꯨ, ꯑꯜꯂꯥꯍꯒꯤ ꯊꯧꯖꯥꯜ ꯑꯩꯈꯣꯏꯗꯁꯨ ꯂꯩꯔꯦꯗꯅ ꯃꯌꯥꯝ ꯑꯃ, ꯂꯥꯏꯔꯤꯛꯁꯤ ꯃꯔꯨ ꯑꯣꯏꯅ ꯂꯥꯏꯔꯤꯛ ꯁꯤꯟꯅꯕꯁꯤ꯫ ꯑꯗꯨ ꯁꯤꯟꯅꯗꯣꯛꯂꯕ, ꯃꯗꯨꯅ ꯃꯈꯣꯏꯗ ꯂꯥꯛꯂꯕ ꯃꯇꯨꯡꯗ, ꯑꯩꯈꯣꯏꯗ ꯂꯥꯛꯑꯦꯗꯅ ꯍꯧꯖꯤꯛꯁꯦ, ꯑꯜꯂꯥꯍꯒꯤ ꯊꯧꯖꯥꯜ ꯂꯥꯛꯑꯕ ꯅꯠꯇ꯭ꯔꯣ? ꯁꯤꯅ ꯐꯕꯅꯤ, ꯁꯤꯅ ꯐꯠꯇꯕꯅꯤ ꯇꯥꯛꯅꯕ ꯄꯊꯥꯞ ꯐꯨꯔꯀꯥꯟ ꯂꯥꯛꯑꯦ꯫ ꯂꯥꯛꯑ ꯃꯇꯨꯡꯗ ꯁꯤꯟꯅꯗꯣꯛꯑꯦ ꯊꯥꯖꯗꯕꯒ, ꯑꯗꯨ ꯑꯣꯏꯔꯕꯗꯤ ꯇꯁꯦꯡꯅꯃꯛ ꯑꯜꯂꯥꯍꯗꯤ ꯁꯥꯊꯤꯕꯅꯤ ꯂꯃꯟ ꯈꯨꯝꯕꯗ꯫ ꯑꯗꯨ ꯂꯃꯟ ꯈꯨꯝꯃꯛꯀꯗꯕꯁꯤ ꯀꯅꯥꯗꯅꯣ? ꯑꯩꯈꯣꯏꯗꯔ? ꯍꯥꯏꯗꯤ ꯂꯥꯛꯇ꯭ꯔꯤꯕ ꯃꯤꯗꯔ? ꯑꯩꯈꯣꯏꯗꯅꯤ꯫ ꯑꯗꯨꯏꯗꯤ ꯆꯦꯛꯁꯤꯟꯒꯗꯕꯅꯤ꯫ ꯑꯗꯨꯒ ꯁꯣꯝꯗ ꯇꯥꯏꯁꯤꯟꯅꯔꯤꯕꯅ ꯃꯤꯉꯣꯟꯗꯇ ꯇꯥꯏꯁꯤꯟꯅꯗꯅ ꯂꯩꯔꯦ꯫ ꯐꯖꯍꯜꯂꯤ ꯇꯥꯏꯕꯪ ꯄꯨꯟꯁꯤꯕꯨ ꯊꯥꯖꯗꯕꯁꯤꯡꯒꯤꯗꯃꯛ, ꯑꯗꯨꯅ ꯃꯈꯣꯏꯅ ꯀꯔꯦꯝꯅꯩ ꯊꯥꯖꯕꯁꯤꯡꯕꯨ꯫ ꯁꯤꯗꯤ ꯊꯣꯛꯏꯕ ꯊꯧꯗꯣꯛ ꯉꯥꯛꯇꯅꯤ ꯁꯤ꯫ ꯐꯖꯍꯜꯂꯦꯕ ꯇꯥꯏꯕꯪ ꯄꯨꯟꯁꯤꯕꯨ ꯊꯥꯖꯗꯕꯁꯤꯡꯒꯤꯗꯃꯛ꯫ ꯇꯥꯏꯕꯪ ꯄꯨꯟꯁꯤꯁꯤ ꯐꯖꯅ ꯐꯖꯍꯟꯗ꯭ꯔꯣ? ꯑꯩꯈꯣꯏꯅ ꯂꯤꯗꯔ ꯑꯣꯏꯕ, ꯑꯩꯈꯣꯏꯅ ꯁꯤꯜ ꯂꯥꯡꯕ, ꯑꯩꯈꯣꯏꯅ ꯄꯥꯏꯒꯗꯕꯅꯤ, ꯑꯗꯨꯅꯤ ꯑꯗꯥꯅꯤ ꯍꯥꯏꯅ ꯃꯨꯛꯅꯗꯅ꯫ ꯊꯥꯕꯜ ꯈꯔ ꯆꯣꯡꯗꯅ꯫ ꯑꯗꯨꯅ ꯃꯈꯣꯏꯅ ꯀꯔꯦꯝꯅꯩ ꯊꯥꯖꯕꯁꯤꯡꯕꯨ꯫ ꯊꯥꯖꯕ ꯀꯨꯔꯥꯟ ꯆꯦꯠꯅ ꯄꯥꯏꯔ ꯆꯠꯂꯤꯕ ꯃꯤꯁꯤꯡꯗꯨ ꯀꯔꯦꯝꯅꯩꯕ ꯍꯧꯖꯤꯛꯀꯤ ꯇꯥꯏꯕꯪ ꯄꯨꯟꯁꯤꯒꯤ ꯄꯋꯥꯔ ꯇꯥꯟꯅꯕ ꯀꯥꯡꯕꯨꯗꯨꯅ꯫ ꯑꯗꯨꯕꯨ ꯆꯨꯝꯅ ꯆꯠꯆꯕꯁꯤꯡ ꯑꯗꯨꯅ ꯃꯈꯣꯏꯒꯤ ꯃꯊꯛ ꯊꯣꯡꯒꯅꯤ꯫ ꯑꯃꯨꯛ ꯍꯤꯡꯒꯠꯍꯟꯕꯤꯒꯗꯕ ꯅꯨꯃꯤꯠꯇꯗꯤ꯫ ꯂꯥꯛꯑꯕ ꯗꯨꯅꯤꯌꯥꯁꯤꯗ ꯃꯣꯏ ꯄꯨꯟꯁꯤꯗꯨ ꯀꯦꯝꯈ꯭ꯔꯁꯨ, ꯆꯨꯝꯅ ꯆꯠꯈꯤꯕꯁꯤꯡꯗꯨ ꯀꯨꯔꯥꯟꯁꯤ ꯄꯥꯏꯔꯒ, ꯑꯗꯨꯒꯤ ꯃꯤꯁꯤꯡꯗꯨꯅ ꯃꯊꯛ ꯊꯣꯡꯒꯅꯤ ꯑꯥꯗꯗꯤ꯫ ꯑꯜꯂꯥꯅ ꯄꯤꯕꯤ ꯆꯤꯟꯖꯥꯛ, ꯑꯜꯂꯥꯅ ꯄꯤꯕꯤꯒꯦ ꯅꯤꯡꯕꯤꯕꯗ ꯍꯤꯁꯥꯞ ꯇꯧꯗꯅ꯫ ꯊꯥꯖꯕ ꯑꯣꯏꯒꯦꯔꯥ, ꯊꯥꯖꯗꯕ ꯑꯣꯏꯒꯦꯔꯥ, ꯑꯜꯂꯥꯅ ꯄꯤꯕꯤꯌꯦꯕ, ꯃꯥꯅ ꯄꯤꯒꯦ ꯅꯤꯡꯕꯗꯣ ꯍꯤꯁꯥꯞ ꯇꯧꯗꯅ꯫ ꯃꯤꯑꯣꯏꯕꯁꯤ ꯖꯥꯇꯤ ꯑꯃꯈꯛꯇ ꯑꯣꯏꯔꯝꯕꯅꯤ꯫ ꯃꯈꯣꯏꯅ ꯙꯔꯃꯗ ꯂꯪꯐꯩꯅꯕ ꯍꯧꯔꯛꯇ꯭ꯔꯤꯉꯩꯗ, ꯑꯗꯨꯗꯒꯤ ꯑꯜꯂꯥꯅ ꯊꯥꯕꯤꯔꯛꯄꯅꯤ ꯅꯕꯤꯁꯤꯡꯕꯨ ꯍꯔꯥꯎ ꯄꯥꯎ ꯄꯤꯕꯁꯤꯡ ꯑꯃꯁꯨꯡ ꯆꯦꯛꯁꯤꯟ ꯋꯥ ꯍꯥꯏꯕꯁꯤꯡ ꯑꯣꯏꯅ꯫ ꯑꯗꯨꯒ ꯊꯥꯗꯕꯤꯔꯛꯈꯤꯕꯅꯤ ꯃꯈꯣꯏꯒ ꯂꯣꯏꯅꯅ ꯂꯥꯏꯔꯤꯛꯇꯨ ꯑꯆꯨꯝꯕꯒ ꯂꯣꯏꯅꯅ ꯃꯤꯁꯤꯡꯒꯤ ꯃꯔꯛꯇ ꯕꯤꯆꯥꯔ ꯇꯧꯅꯕ ꯃꯈꯣꯏꯅ ꯃꯣꯠ ꯈꯦꯠꯅꯔꯤꯕꯁꯤꯡꯗꯨꯒꯤ ꯃꯇꯥꯡꯗ꯫ ꯂꯥꯏꯔꯤꯛ ꯊꯥꯊꯔꯛꯏꯁꯤ, ꯅꯕꯤ ꯃꯊꯪ ꯃꯊꯪ ꯊꯥꯊꯔꯛꯏꯁꯤ, ꯍꯥꯟꯅꯗꯒꯤ ꯙꯔꯃꯁꯤ ꯁꯨꯝ ꯆꯠꯇꯅ ꯆꯠꯇꯅ ꯃꯥꯏ ꯃꯥꯏ ꯂꯩ ꯅꯠꯇ꯭ꯔꯣ? ꯑꯩꯈꯣꯏꯅꯤ ꯙꯔꯃ, ꯑꯩꯈꯣꯏꯅꯤ ꯙꯔꯃ, ꯙꯔꯃꯗꯤ ꯂꯣꯏꯅ ꯆꯠꯅꯕꯅꯦꯕ꯫ ꯑꯗꯨꯅ ꯂꯥꯏꯔꯤꯛ ꯑꯃꯒ ꯊꯥꯊꯔꯛꯑꯦ, ꯅꯕꯤ ꯑꯃꯒ ꯊꯥꯊꯔꯛꯏꯁꯤ, ꯃꯣꯠ ꯈꯦꯠꯅꯔꯤꯕ ꯃꯌꯥꯝꯗꯨ ꯐꯩꯁꯂꯥ ꯇꯧꯅꯕ, ꯆꯨꯝꯊꯣꯛꯅꯕ꯫ ꯑꯗꯨꯕꯨ ꯀꯅꯥꯅꯁꯨ ꯃꯣꯠ ꯈꯦꯠꯅꯕ ꯇꯧꯈꯤꯗꯦ ꯃꯗꯨꯒꯤ ꯃꯇꯨꯡꯗ ꯁꯨꯞꯅꯒꯤ ꯃꯗꯨꯕꯨ ꯂꯥꯏꯔꯤꯛꯇꯨꯕꯨ ꯐꯪꯈꯤꯕꯁꯤꯡꯗꯨꯅ ꯅꯠꯇꯅ꯫ ꯃꯣꯠ ꯈꯦꯠꯅꯈ꯭ꯔꯤꯕ ꯒ꯭ꯔꯨꯞ ꯈꯥꯏꯗꯣꯛꯈ꯭ꯔꯤꯕꯁꯤꯡꯁꯦ ꯂꯥꯏꯔꯤꯛ ꯐꯪꯈꯤꯕꯁꯤꯡꯗꯨꯇꯅꯅꯦ꯫ ꯂꯥꯏꯔꯤꯛ ꯎꯕꯁꯤꯡꯇꯅꯅꯦ꯫ ꯆꯌꯦꯠꯅꯈ꯭ꯔꯤꯁꯤ꯫ ꯃꯈꯣꯏꯒꯤ ꯃꯅꯥꯛꯇ ꯗꯂꯤꯜꯁꯤꯡꯗꯨ ꯂꯥꯛꯂꯕ ꯃꯇꯨꯡꯗ ꯀꯂꯛ ꯌꯦꯡꯊꯤꯅꯕꯗꯒꯤ, ꯁꯤꯗꯤ ꯈꯪꯉꯝ ꯅꯠꯇ꯭ꯔꯥ? ꯀꯂꯛ ꯌꯦꯡꯊꯤꯅꯕꯗꯩꯅꯦ ꯍꯧꯖꯤꯛꯁꯨ ꯇꯧꯅꯔꯤꯁꯤ꯫ ꯑꯩꯅ ꯍꯦꯟꯅ ꯆꯥꯎꯏ, ꯃꯥꯅ ꯍꯦꯟꯅ ꯆꯥꯎꯏ, ꯑꯩ ꯑꯁꯥꯞꯅ ꯍꯦꯟꯅ ꯆꯥꯎꯏ, ꯑꯩ ꯏꯃꯥꯝꯅ ꯍꯦꯟꯅ ꯆꯥꯎꯏ꯫ ꯀꯂꯛ ꯌꯦꯡꯊꯤꯅꯕꯗꯒꯤ ꯃꯈꯣꯏꯒꯤ ꯃꯔꯛꯇ꯫ ꯑꯗꯨꯗꯒꯤ ꯑꯜꯂꯥꯅ ꯂꯝꯖꯤꯡꯕꯤꯈꯤꯕꯅꯤ ꯊꯥꯖꯕꯁꯤꯡꯗꯨꯕꯨ, ꯊꯥꯖꯕꯁꯤꯡꯗꯨ ꯑꯜꯂꯥꯅ ꯑꯗꯨꯗꯩ ꯑꯃꯨꯛ ꯂꯝꯖꯤꯡꯕꯤꯌꯦꯕ, ꯅꯕꯤꯒꯤ ꯄꯨꯔꯛꯏꯕ ꯂꯥꯏꯔꯤꯛꯁꯤꯒꯤ ꯃꯇꯨꯡ ꯏꯟꯅ꯫ ꯃꯈꯣꯏꯅ ꯃꯣꯠ ꯈꯦꯠꯅꯔꯤꯕꯗꯨꯒꯤ ꯃꯇꯥꯡꯗ ꯑꯆꯨꯝꯕꯗ ꯑꯜꯂꯥꯒꯤ ꯑꯌꯥꯕꯒ ꯂꯣꯏꯅꯅ, ꯑꯜꯂꯥꯒꯤ ꯑꯌꯥꯕꯒ ꯂꯣꯏꯅꯅ, ꯑꯜꯂꯥꯒꯤ ꯑꯌꯥꯕ ꯅꯤꯕ ꯑꯃ ꯗꯔꯀꯥꯔ ꯂꯩꯇ꯭ꯔꯥ ꯁꯤꯗ? ꯑꯜꯂꯥꯍꯒꯤ ꯑꯌꯥꯕ ꯂꯣꯏꯅꯅ ꯑꯆꯨꯝꯕꯗ ꯂꯝꯖꯤꯡꯉꯦꯕ ꯊꯥꯖꯕꯁꯤꯡꯗꯨ ꯂꯥꯏꯔꯤꯛꯁꯤꯅ꯫ ꯑꯜꯂꯥꯍꯅ ꯂꯝꯖꯤꯡꯕꯤꯕꯅꯤ, ꯑꯜꯂꯥꯍꯅ ꯂꯝꯖꯤꯡꯕꯤꯒꯦ ꯅꯤꯡꯕꯤꯕꯗꯨꯕꯨ ꯆꯨꯝꯗ꯭ꯔꯤꯡ ꯆꯨꯝꯕ ꯂꯝꯕꯤꯗ꯫ ꯁꯤꯗꯤ ꯃꯤꯗꯨꯅ ꯆꯣꯏꯁ ꯇꯧꯔꯛꯀꯗꯕꯅꯦꯕ꯫ ꯃꯥꯅ ꯑꯩ ꯂꯝꯖꯤꯡ ꯂꯧꯒꯅꯦꯅ ꯂꯥꯏꯔꯤꯛꯁꯦ ꯆꯪꯉꯛꯑꯗꯤ ꯑꯜꯂꯥꯍꯅ ꯂꯝꯖꯤꯡꯉꯛꯑꯅꯤ ꯑꯗꯨ ꯃꯤ꯫ ꯑꯗꯨ ꯃꯥꯅ ꯂꯥꯏꯔꯤꯛꯁꯤ ꯁꯨꯄꯥꯏ ꯄꯥꯏꯗ꯭ꯔ ꯀꯃꯥꯏꯅ ꯂꯝꯖꯤꯡꯉꯛꯀꯗꯧꯔꯤꯅꯣ? ꯂꯥꯏꯔꯤꯛꯁꯦ ꯁꯨꯡꯆꯪ ꯆꯪꯗ꯭ꯔꯒ꯫ ꯅꯠꯇ꯭ꯔꯒ ꯅꯈꯣꯏꯅ ꯈꯟꯕ꯭ꯔꯥ ꯃꯗꯨꯗꯤ ꯅꯈꯣꯏꯅ ꯖꯟꯅꯠꯇ ꯍꯦꯛꯇ ꯆꯪꯂꯒꯅꯤ ꯍꯥꯏꯅ? ꯁꯤꯁꯨ ꯍꯪꯉꯛꯏꯁꯦ ꯑꯩꯈꯣꯏꯗ ꯅꯠꯇ꯭ꯔꯣ ꯁꯤ ꯍꯪꯉꯛꯏꯁꯦ? ꯅꯈꯣꯏꯅ ꯈꯟꯕ꯭ꯔꯥ ꯖꯟꯅꯠꯇ ꯍꯦꯛꯇ ꯆꯪꯂꯒꯅꯤ ꯍꯥꯏꯅ? ꯅꯈꯣꯏꯗ ꯑꯗꯨꯒꯨꯝꯕ ꯆꯥꯡꯌꯦꯡꯗꯨ ꯂꯥꯛꯇ꯭ꯔꯤꯉꯩꯗ ꯅꯈꯣꯏꯒꯤ ꯅꯃꯥꯡꯗ ꯍꯧꯈ꯭ꯔꯕꯁꯤꯡꯗꯨꯗ ꯂꯥꯛꯈꯤꯕꯗꯨꯒ ꯃꯥꯟꯅꯕ ꯆꯥꯡꯌꯦꯡ ꯂꯥꯛꯀꯅꯦ꯫ ꯃꯈꯣꯏꯕꯨ ꯁꯣꯛꯈꯤꯕꯅꯤ ꯈꯨꯗꯣꯡꯊꯤꯕ ꯑꯃꯁꯨꯡ ꯑꯋꯥ ꯑꯅꯥꯅ, ꯑꯃꯁꯨꯡ ꯃꯈꯣꯏꯕꯨ ꯑꯗꯨ ꯐꯥꯎꯕ ꯅꯤꯛ ꯍꯥꯏꯕꯤꯈꯤꯕꯅꯤ꯫ ꯃꯗꯨꯗꯤ ꯍꯥꯏꯈꯤꯕꯅꯤ ꯔꯁꯨꯜ ꯐꯥꯎꯕꯅ, ꯔꯁꯨꯜꯅ ꯐꯥꯎ ꯍꯥꯏꯈꯤꯕ ꯀꯔꯤꯅ, ꯑꯃꯁꯨꯡ ꯃꯥꯒ ꯂꯣꯏꯅꯅ ꯊꯥꯖꯕꯁꯤꯡꯗꯨꯅ, ꯀꯔꯝꯕ ꯃꯇꯝꯗꯅꯣ ꯑꯜꯂꯥꯍꯒꯤ ꯇꯦꯡꯕꯥꯡ ꯂꯥꯛꯀꯗꯕꯗꯨ? ꯁꯨꯃꯥꯏꯅ ꯍꯥꯏꯈꯤꯑꯕ ꯔꯁꯨꯜ ꯑꯃ ꯔꯁꯨꯜꯒ ꯂꯣꯏꯅꯕꯁꯤꯡꯗꯨꯅ ꯐꯥꯎ, ꯀꯔꯝ ꯀꯥꯟꯗꯅꯣ ꯑꯩꯈꯣꯏ ꯑꯜꯂꯥꯍꯒꯤ ꯃꯇꯦꯡ ꯂꯥꯛꯀꯗꯕꯗꯨ? ꯑꯗꯨꯃꯥꯏꯅ ꯐꯥꯎ ꯍꯥꯏꯈꯤꯑꯕ꯫ ꯌꯦꯡꯉꯨ, ꯇꯁꯦꯡꯅꯃꯛ ꯑꯜꯂꯥꯍꯒꯤ ꯇꯦꯡꯕꯥꯡꯗꯤ ꯅꯛꯄꯅꯤ꯫ ꯑꯗꯨꯛꯀꯤ ꯃꯇꯤꯛ ꯆꯥꯡꯌꯦꯡꯁꯤ ꯋꯥꯅ ꯂꯧꯈꯤꯑꯕ꯫ ꯑꯗꯨ ꯃꯇꯦꯡꯗꯤ ꯂꯥꯛꯈꯤꯑꯕ꯫ ꯅꯛꯄꯅꯦꯅ ꯑꯜꯂꯥꯍꯅ ꯍꯥꯏꯔꯤꯁꯦ꯫ ꯃꯈꯣꯏꯅ ꯍꯪꯈꯤ ꯅꯉꯣꯟꯗ, ꯃꯈꯣꯏꯅ ꯀꯔꯤ ꯆꯥꯗꯤꯡ ꯇꯧꯒꯗꯒꯦ ꯍꯥꯏꯅ꯫ ꯀꯔꯤꯅꯣꯕ ꯑꯩꯈꯣꯏꯅ ꯈꯔꯆꯥ ꯇꯧꯗꯣꯏꯁꯦꯅ ꯔꯁꯨꯜꯗ ꯍꯪꯈꯤꯑꯕ꯫ ꯍꯥꯏꯌꯨ, ꯅꯈꯣꯏꯅ ꯆꯥꯗꯤꯡ ꯇꯧꯔꯤꯕ ꯑꯐꯕ ꯈꯨꯗꯤꯡꯃꯛ ꯑꯣꯏꯒꯗꯕꯅꯤ꯫ ꯅꯈꯣꯏꯅ ꯆꯥꯗꯤꯡ ꯇꯧꯔꯤꯕ ꯑꯐꯕ ꯈꯨꯗꯤꯡꯃꯛ ꯑꯣꯏꯒꯗꯕꯅꯤ꯫ ꯅꯄꯥ ꯅꯃꯥꯁꯤꯡꯒꯤ, ꯑꯍꯥꯟꯕꯗ ꯅꯄꯥ ꯅꯃꯥꯅꯤꯀꯣ, ꯃꯔꯤ ꯃꯇꯥꯁꯤꯡꯒꯤ, ꯁꯤ ꯅꯝꯕꯔꯁꯤ ꯈꯪꯖꯤꯜꯂꯨ꯫ ꯅꯄꯥ ꯅꯃꯥꯗꯨꯒꯤ ꯃꯇꯨꯡꯗ ꯃꯔꯤ ꯃꯇꯥꯁꯤꯡꯒꯤ, ꯃꯄꯥ ꯂꯩꯖꯗ꯭ꯔꯕ ꯑꯉꯥꯡꯁꯤꯡꯒꯤ, ꯑꯍꯨꯝꯁꯨꯕꯗ ꯃꯄꯥ ꯂꯩꯖꯗ꯭ꯔꯕ ꯑꯉꯥꯡꯁꯤꯡ ꯀꯣ, ꯑꯅꯪꯕꯁꯤꯡꯒꯤ, ꯂꯥꯏꯔꯕ ꯑꯃꯁꯨꯡ ꯂꯝꯐꯩ ꯆꯠꯄꯁꯤꯡꯒꯤ, ꯃꯨꯁꯥꯐꯤꯔ꯫ ꯑꯗꯨꯒ ꯅꯈꯣꯏꯅ ꯇꯧꯔꯤꯕ ꯑꯐꯕ ꯈꯨꯗꯤꯡꯃꯛ ꯇꯁꯦꯡꯅꯃꯛ ꯑꯜꯂꯥꯍꯅ ꯃꯗꯨꯕꯨ ꯈꯪꯕꯅꯤ꯫ ꯅꯈꯣꯏꯅ ꯇꯧꯔꯤꯗꯣ ꯑꯜꯂꯥꯍꯅ ꯈꯪꯉꯦꯕ, ꯀꯔꯝꯕ ꯃꯑꯣꯡꯗ ꯇꯧꯔꯤꯃꯣ ꯍꯥꯏꯕꯗꯨ꯫ ꯑꯗꯨꯁꯨ ꯆꯨꯝꯅ ꯇꯧꯕ ꯇꯥꯕ꯫ ꯑꯜꯂꯥꯍꯅ ꯈꯪꯉꯦ ꯍꯥꯏꯁꯤ ꯆꯨꯝꯅ ꯇꯧꯒꯗꯕꯗꯨ ꯑꯗꯨꯒꯤ ꯅꯠꯇ꯭ꯔꯣ? ꯍꯨꯀꯨꯝ ꯇꯧꯔꯕꯅꯤ ꯅꯈꯣꯏꯗ ꯂꯥꯜ ꯊꯦꯡꯅꯅꯕ, ꯃꯗꯨ ꯅꯈꯣꯏꯅ ꯄꯥꯝꯗ꯭ꯔꯕꯁꯨ꯫ ꯅꯈꯣꯏꯅ ꯄꯥꯝꯗꯕ ꯌꯥꯏ ꯄꯣꯠ ꯑꯃꯕꯨ, ꯃꯗꯨ ꯅꯈꯣꯏꯗ ꯑꯐꯕ ꯑꯣꯏꯔꯕꯁꯨ꯫ ꯑꯗꯨꯒ ꯅꯈꯣꯏꯅ ꯄꯥꯝꯕ ꯌꯥꯏ ꯄꯣꯠ ꯑꯃꯕꯨ, ꯃꯗꯨ ꯅꯈꯣꯏꯗ ꯐꯠꯇꯕ ꯑꯣꯏꯔꯕꯁꯨ꯫ ꯑꯜꯂꯥꯍꯗꯤ ꯈꯪꯕꯅꯤ, ꯅꯈꯣꯏꯗꯤ ꯈꯪꯗꯕꯅꯤ꯫ ꯑꯜꯂꯥꯍꯅ ꯑꯣꯔꯗꯔ ꯇꯧꯔꯛꯏꯁꯦ ꯂꯥꯟ ꯇꯧꯔꯣꯅ, ꯂꯥꯟꯒꯤ ꯃꯇꯥꯡ ꯑꯃ ꯔꯁꯨꯜꯅ ꯍꯥꯏꯔꯛꯑꯦꯅꯦ꯫ ꯑꯗꯨꯗꯤ ꯇꯧꯒꯗꯕꯅꯦ, ꯑꯗꯨ ꯍꯨꯀꯨꯝꯗꯨ ꯇꯧꯒꯗꯕ, ꯅꯪꯅ ꯄꯥꯝꯗ꯭ꯔꯁꯨ꯫ ꯅꯪꯉꯣꯟꯗ ꯐꯠꯇꯕ ꯑꯣꯏꯔꯅꯤ, ꯅꯪ ꯈꯪꯉꯦ꯫ ꯁꯤꯒꯤ ꯂꯥꯟꯁꯤꯗ, ꯁꯤꯒꯤ ꯑꯣꯔꯗꯔꯁꯤꯗ ꯑꯩ ꯆꯠꯂꯨꯔꯗꯤ ꯑꯩꯉꯣꯟꯗ ꯑꯐꯕꯗꯤ ꯑꯣꯏꯔꯔꯣꯏ, ꯃꯥꯡ ꯇꯥꯛꯀꯗꯧꯔꯤ, ꯌꯦꯡꯊꯤꯅꯔꯛꯀꯗꯧꯔꯤ, ꯑꯩꯒꯤ ꯃꯔꯤ ꯃꯇꯥꯒ ꯇꯠꯅꯔꯛꯀꯗꯧꯔꯤꯑꯅ ꯑꯩꯉꯣꯟꯗ ꯐꯠꯇꯕ ꯑꯣꯏꯗꯧꯔꯤ ꯃꯌꯥꯝ ꯑꯃ꯫ ꯑꯗꯨꯕꯨ ꯑꯗꯨꯒꯤ ꯄꯣꯠꯇꯨꯗ ꯑꯐꯕ ꯌꯥꯎꯔꯤꯑꯕ, ꯅꯪꯅ ꯈꯪꯗꯕ, ꯑꯩꯈꯣꯏꯅ ꯈꯪꯗꯕ꯫ ꯑꯗꯨꯅ ꯑꯜꯂꯥꯍꯅ ꯍꯥꯏꯔꯤꯗꯨ ꯄꯥꯡꯊꯣꯛꯀꯗꯕꯅꯦ꯫ ꯑꯗꯣ ꯑꯩꯈꯣꯏꯗꯤ ꯊꯤꯅꯔꯛꯀꯅꯦꯕ ꯁꯤꯗ꯫ ꯀꯩꯒꯨꯝꯕ ꯑꯣꯔꯗꯔ ꯑꯃ ꯂꯥꯛꯑꯦ ꯁꯤ ꯃꯇꯥꯡꯁꯤꯗ, ꯂꯥꯟꯒꯤ ꯅꯠꯇ꯭ꯔꯒ ꯀꯩꯒꯨꯝꯕ ꯑꯃꯒꯤ, ꯑꯗꯨꯅ ꯑꯩꯈꯣꯏ ꯁꯤꯒꯤꯁꯤ ꯁꯣꯝꯗ ꯐꯤꯠꯅꯥ ꯃꯌꯥꯝ ꯑꯣꯏꯔꯛꯀꯗꯕ ꯂꯩꯔꯤꯑꯅ ꯂꯩ ꯊꯝꯍꯧꯅꯕ꯫ ꯂꯩ ꯊꯝꯍꯧꯅꯕꯒꯤ ꯃꯌꯥꯝ ꯑꯃ ꯊꯤꯅꯔꯛꯑꯅꯦꯕ, ꯔꯁꯨꯜꯗ ꯀꯣꯏꯁꯟ ꯇꯧꯕ ꯆꯪꯉꯛꯑꯅꯦꯕ ꯑꯩꯈꯣꯏ꯫ ꯑꯌꯥꯕ ꯑꯃ ꯄꯤꯕꯤꯌꯣ, ꯆꯥꯟꯁ ꯑꯃ ꯄꯤꯕꯤꯌꯣ꯫ ꯔꯁꯨꯜꯒꯤ ꯃꯇꯝꯗꯁꯨ ꯍꯪꯈ꯭ꯔꯦ꯫ ꯑꯗꯨꯒꯤ ꯄꯣꯠꯁꯤꯡꯗꯨ ꯈꯟꯊꯕ ꯌꯥꯏ꯫ ꯃꯈꯣꯏꯅ ꯍꯪꯉꯤ ꯅꯉꯣꯟꯗ ꯑꯁꯦꯡꯕ ꯊꯥꯒꯤ ꯃꯇꯥꯡꯗ, ꯃꯗꯨꯒꯤ ꯃꯅꯨꯡꯗ ꯂꯥꯜ ꯇꯧꯅꯕꯒꯤ ꯃꯇꯥꯡꯗ꯫ ꯍꯥꯏꯌꯨ, ꯑꯁꯦꯡꯕ ꯊꯥ ꯃꯃꯥꯡꯗ ꯍꯥꯏꯈꯤꯕꯗꯨ꯫ ꯍꯥꯏꯌꯨ, ꯃꯗꯨꯒꯤ ꯃꯅꯨꯡꯗ ꯂꯥꯜ ꯇꯧꯅꯕ ꯑꯆꯧꯕ ꯑꯔꯥꯟꯕꯅꯤ, ꯑꯗꯨꯕꯨ ꯑꯜꯂꯥꯍꯒꯤ ꯂꯝꯕꯤꯗꯒꯤ ꯃꯤꯕꯨ ꯊꯩꯗꯣꯛꯄ, ꯑꯗꯨꯒ ꯑꯜꯂꯥꯍꯕꯨ ꯊꯥꯖꯗꯕ, ꯃꯁꯖꯤꯗꯤꯜ ꯍꯔꯥꯝꯗ ꯆꯪꯕꯕꯨ ꯊꯤꯡꯕ, ꯃꯗꯨꯗ ꯂꯩꯕ ꯃꯤꯁꯤꯡꯕꯨ ꯃꯗꯨꯗꯒꯤ ꯇꯥꯟꯊꯣꯛꯄ, ꯃꯗꯨꯅ ꯍꯦꯟꯅ ꯆꯥꯎꯕ ꯑꯔꯥꯟꯕꯅꯤ ꯑꯜꯂꯥꯍꯒꯤ ꯃꯐꯝꯗ꯫ ꯒ꯭ꯌꯥꯟ ꯇꯥꯔꯦꯀꯣ? ꯑꯗꯨꯒ ꯑꯣꯠ ꯅꯩꯕꯅ ꯍꯦꯟꯅ ꯐꯠꯇꯕꯅꯤ ꯃꯤ ꯍꯥꯠꯄꯗꯒꯤ꯫ ꯑꯗꯨꯒ ꯃꯈꯣꯏꯅ ꯅꯈꯣꯏꯒ ꯊꯦꯡꯒꯥꯏꯅꯕ ꯀꯩꯗꯧꯅꯨꯡꯗꯁꯨ ꯂꯦꯞꯂꯣꯏ, ꯃꯈꯣꯏꯅ ꯅꯈꯣꯏꯕꯨ ꯅꯈꯣꯏꯒꯤ ꯙꯔꯃꯗꯒꯤ ꯍꯜꯂꯛꯇ꯭ꯔꯤ ꯐꯥꯎꯕ, ꯍꯜꯍꯟꯗ꯭ꯔꯤ ꯐꯥꯎꯕ ꯑꯗꯨꯝ ꯋꯥꯀꯥꯏ ꯇꯧꯗꯅ ꯊꯦꯡꯅꯗ ꯂꯩꯒꯅꯦꯕ, ꯍꯦꯛ ꯙꯔꯃꯗ ꯑꯣꯟꯁꯤꯜꯂꯛꯇ꯭ꯔꯤꯐꯥꯎ, ꯍꯥꯟꯅꯒꯤ ꯏꯄꯥ ꯏꯄꯨꯒꯤ ꯙꯔꯃꯗ ꯑꯣꯟꯁꯤꯜꯂꯛꯇ꯭ꯔꯤꯐꯥꯎ꯫ ꯃꯈꯣꯏꯅ ꯃꯗꯨ ꯉꯝꯂꯕꯗꯤ, ꯑꯗꯨꯅ ꯅꯈꯣꯏꯒꯤ ꯅꯔꯛꯇꯒꯤ ꯀꯅꯥꯒꯨꯝꯕꯅ ꯍꯟꯗꯨꯅ ꯆꯦꯜꯂꯕ ꯃꯥꯒꯤ ꯙꯔꯃꯗꯒꯤ, ꯑꯗꯨꯒ ꯊꯥꯖꯗꯕ ꯑꯣꯏꯅ ꯁꯤꯔꯕ, ꯃꯈꯣꯏꯗꯨꯒꯤꯗꯤ ꯀꯥꯟꯅꯗꯕ ꯑꯣꯏꯔꯕꯅꯤ ꯃꯈꯣꯏꯒꯤ ꯊꯕꯛꯁꯤꯡꯗꯨ ꯇꯥꯏꯕꯪꯁꯤꯗ ꯑꯃꯁꯨꯡ ꯑꯈꯦꯔꯠꯇ꯫ ꯃꯈꯣꯏꯗꯨꯅꯤ ꯃꯩꯗ ꯂꯩꯒꯗꯕꯁꯤꯡ ꯍꯥꯏꯕꯗꯨ, ꯃꯈꯣꯏꯗꯨ ꯃꯗꯨꯗ ꯂꯩꯔꯒꯗꯕꯅꯤ ꯃꯇꯝ ꯆꯨꯞꯄ꯫ ꯒ꯭ꯌꯥꯟ ꯇꯥꯔꯤꯀꯣ ꯁꯤ? ꯇꯁꯦꯡꯅꯃꯛ ꯊꯥꯖꯕꯁꯤꯡ ꯑꯃꯁꯨꯡ ꯈꯨꯟ ꯍꯣꯜꯂꯛꯄꯁꯤꯡ, ꯑꯗꯨꯒ ꯀꯟꯅ ꯍꯣꯠꯅꯕꯁꯤꯡ ꯑꯜꯂꯥꯍꯒꯤ ꯂꯝꯕꯤꯗ, ꯃꯈꯣꯏꯗꯨꯅ ꯑꯁꯥ ꯇꯧꯖꯩ ꯑꯜꯂꯥꯍꯒꯤ ꯃꯤꯅꯨꯡꯁꯤꯒꯤ, ꯑꯜꯂꯥꯍꯗꯤ ꯀꯣꯛꯄꯤ ꯍꯩꯕꯅꯤ, ꯀꯟꯕꯤ ꯍꯩꯕꯅꯤ꯫ ꯃꯈꯣꯏꯅ ꯅꯉꯣꯟꯗ ꯍꯪꯉꯤ ꯌꯨ ꯑꯃꯁꯨꯡ ꯖꯨꯋꯥꯔꯒꯤ ꯃꯇꯥꯡꯗ, ꯌꯨ ꯊꯛꯄ ꯑꯃꯁꯨꯡ ꯖꯨꯋꯥꯔꯒꯤ ꯃꯇꯥꯡꯗ, ꯖꯨꯋꯥꯔ ꯁꯥꯟꯅꯕꯁꯦ꯫ ꯍꯥꯏꯌꯨ, ꯑꯅꯤꯃꯛꯇ ꯌꯥꯎꯏ ꯑꯆꯧꯕ ꯄꯥꯞ, ꯑꯗꯨꯒ ꯀꯥꯟꯅꯕ ꯈꯖꯤꯛꯇꯪ ꯃꯤꯑꯣꯏꯕꯒꯤ꯫ ꯑꯗꯨꯕꯨ ꯃꯈꯣꯏꯒꯤ ꯄꯥꯞꯇꯨꯅ ꯍꯦꯟꯅ ꯆꯥꯎꯕꯅꯤ ꯃꯈꯣꯏꯒꯤ ꯀꯥꯟꯅꯕꯗꯒꯤ꯫ ꯑꯗꯨꯒ ꯃꯈꯣꯏꯅ ꯅꯉꯣꯟꯗ ꯍꯪꯉꯤ ꯃꯈꯣꯏꯅ ꯀꯌꯥ ꯌꯥꯝꯅ ꯄꯤꯊꯣꯛꯀꯗꯒꯦ ꯍꯥꯏꯅ꯫ ꯍꯥꯏꯌꯨ, ꯗꯔꯀꯥꯔ ꯑꯣꯏꯕꯗꯒꯤ ꯑꯍꯦꯟꯕꯗꯨ꯫ ꯑꯁꯨꯝꯅ ꯑꯜꯂꯥꯍꯅ ꯃꯌꯦꯛ ꯁꯦꯡꯍꯟꯕꯤꯕꯅꯤ ꯅꯈꯣꯏꯗ ꯑꯥꯌꯥꯠꯁꯤꯡꯗꯨ, ꯅꯈꯣꯏꯅ ꯋꯥꯈꯜ ꯈꯟꯊꯖꯅꯕ꯫ ꯋꯥꯈꯜ ꯈꯟꯊꯖꯅꯕꯅꯤ ꯃꯌꯦꯛ ꯁꯦꯡꯍꯜꯂꯤꯁꯤ, ꯋꯥꯍꯪ ꯇꯧꯅꯕ ꯅꯠꯇꯦ, ꯋꯥꯈꯜ ꯈꯟꯊꯅꯕ꯫ ꯁꯤꯒꯤ ꯄꯣꯏꯟꯠꯁꯤ ꯐꯥꯒꯗꯕꯅꯤ꯫ ꯖꯨꯋꯥꯔ ꯀꯥꯟꯅꯕ ꯈꯔ ꯂꯩ ꯍꯥꯏꯗꯨ꯫ ꯄꯥꯞꯇꯨꯅꯗꯤ ꯍꯦꯜꯂꯦꯕ꯫ ꯃꯥꯡꯕꯅ ꯍꯦꯜꯂꯦꯕ꯫ ꯑꯅꯥ ꯑꯌꯦꯛꯇ ꯗꯔꯀꯥꯔ ꯑꯃ ꯑꯣꯏꯔꯗꯤ ꯈꯤꯇꯪ ꯊꯛꯄꯁꯨ ꯌꯥꯏꯗꯅ꯫ ꯅꯥꯕꯗꯨ ꯐꯅꯤ ꯍꯥꯏꯔꯗꯤ꯫ ꯖꯨꯗꯨꯅ ꯍꯤꯗꯥꯛ ꯑꯣꯏꯔꯛꯑꯗꯤ, ꯍꯤꯗꯥꯛꯇ ꯃꯌꯥꯝ ꯌꯥꯎꯔꯤꯁꯤꯗꯤ꯫ ꯀꯟꯗꯤꯁꯟꯗ, ꯊꯛꯄ ꯌꯥꯕ ꯀꯟꯗꯤꯁꯟꯗ꯫ ꯇꯥꯏꯕꯪꯁꯤꯒꯤ ꯃꯇꯥꯡꯗ, ꯄꯥꯝꯅ ꯊꯛ ꯍꯥꯏꯕ ꯅꯠꯇꯦ꯫ ꯇꯥꯏꯕꯪꯁꯤꯒꯤ ꯃꯇꯥꯡꯗ ꯑꯃꯁꯨꯡ ꯑꯈꯦꯔꯠꯀꯤ, ꯑꯗꯨꯒ ꯃꯈꯣꯏꯅ ꯍꯪꯉꯤ ꯅꯉꯣꯟꯗ ꯃꯄꯥ ꯂꯩꯖꯗ꯭ꯔꯕ ꯑꯉꯥꯡꯁꯤꯡꯒꯤ ꯃꯇꯥꯡꯗ, ꯌꯇꯤꯝꯒꯤ ꯃꯇꯥꯡꯗ꯫ ꯍꯥꯏꯌꯨ, ꯃꯈꯣꯏꯒꯤ ꯐꯅꯕ ꯁꯤꯟꯕꯤꯕꯅ ꯈ꯭ꯋꯥꯏꯗꯒꯤ ꯐꯕꯅꯤ꯫ ꯑꯗꯨꯒ ꯀꯔꯤꯒꯨꯝꯕ ꯅꯈꯣꯏꯅ ꯌꯥꯟꯁꯤꯟꯅꯔꯕ ꯃꯈꯣꯏꯒꯤ ꯊꯕꯛꯁꯤꯡꯗꯨ ꯅꯈꯣꯏꯒꯤꯗꯨꯒ, ꯑꯗꯨ ꯑꯣꯏꯔꯕꯗꯤ ꯃꯈꯣꯏꯗꯨ ꯅꯈꯣꯏꯒꯤ ꯅꯆꯤꯟ ꯅꯅꯥꯎꯁꯤꯡꯅꯤ꯫ ꯑꯜꯂꯥꯍꯅ ꯈꯪꯉꯤ ꯑꯃꯣꯠꯄ ꯇꯧꯕ ꯃꯤꯗꯨ ꯑꯐꯕ ꯇꯧꯕ ꯃꯤꯗꯒꯤ ꯇꯣꯈꯥꯏꯅ꯫ ꯑꯜꯂꯥꯍꯅ ꯑꯁꯨꯝꯅ ꯅꯤꯡꯕꯤꯔꯝꯂꯕꯗꯤ, ꯑꯜꯂꯥꯍꯅ ꯃꯁꯤꯒꯤ ꯃꯇꯥꯡꯗ ꯅꯈꯣꯏꯗ ꯄꯣꯠꯂꯨꯝ ꯑꯣꯏꯍꯜꯂꯝꯕ ꯉꯝꯕꯅꯤ꯫ ꯇꯁꯦꯡꯅꯃꯛ ꯑꯜꯂꯥꯍꯗꯤ ꯄꯥꯡꯒꯜꯕꯅꯤ, ꯁꯤꯡꯕꯅꯤ꯫ ꯌꯥꯝꯅ ꯃꯨꯟꯅ ꯄꯥꯔꯒ ꯈꯟꯊꯒꯗꯕ ꯑꯥꯌꯥꯠ ꯉꯥꯛꯇꯅꯤ ꯁꯤꯒꯤꯁꯤꯡꯁꯤ, ꯏꯁꯥ ꯏꯁꯥꯅ꯫ ꯍꯥꯏꯗꯤ ꯅꯈꯣꯏꯅ ꯇꯧꯔꯤꯕ ꯄꯣꯠꯇꯣ ꯑꯜꯂꯥꯍꯅ ꯈꯪꯉꯦꯕ꯫ ꯃꯥꯒ ꯌꯇꯤꯝꯒꯤ ꯃꯥꯜ ꯁꯥꯟꯗꯨ ꯅꯪꯅ ꯇꯣꯠꯁꯤꯟꯅꯒꯗꯧꯔꯤꯗꯨꯔꯥ, ꯅꯪꯅ ꯆꯥꯊꯣꯛꯏꯕꯗꯨꯁꯨ ꯑꯜꯂꯥꯍꯅ ꯈꯪꯒꯗꯧꯔꯤꯕꯅꯤ, ꯅꯠꯇ꯭ꯔ ꯃꯥꯒꯤ ꯐꯅꯕ ꯁꯤꯟꯕꯤꯗꯧꯔꯤꯕꯅꯤ ꯍꯥꯏꯁꯨ ꯃꯥ ꯑꯜꯂꯥꯍꯅ ꯈꯪꯗꯧꯔꯤꯕ ꯅꯠꯇ꯭ꯔꯣ? ꯃꯥ ꯆꯥꯎꯔꯛꯄ ꯐꯥꯎꯒꯤ ꯌꯣꯛꯄꯤꯕꯒꯤ ꯃꯈꯥꯗ ꯂꯥꯛꯈꯤꯅꯤ, ꯂꯥꯛꯄꯁꯨ꯫ ꯑꯗꯨ ꯂꯣꯏꯅ ꯑꯜꯂꯥꯍꯗꯤ ꯄꯥꯡꯒꯜꯕꯅꯤ, ꯁꯤꯡꯕꯅꯦ꯫ ꯁꯤꯐꯥꯎꯗ ꯇꯧꯔꯁꯤꯔꯣ? ꯁꯗꯀꯜꯂꯥꯍꯨꯜ ꯑꯖꯤꯝ꯫ ꯁꯥꯡꯕꯅꯤ꯫ ꯍꯌꯦꯡ ꯍꯧꯒꯠꯂꯅꯤ꯫